ꯍꯧꯖꯤꯛ ꯃꯌꯥꯝꯗ ꯃꯔꯨꯑꯣꯏꯕ ꯄꯥꯎ ꯈꯔꯗꯪ ꯄꯤꯖꯔꯤ꯫ ꯏꯆꯟꯅꯨꯄꯤꯗꯨ ꯃꯇꯩ ꯑꯃꯁꯨꯡ ꯃꯀꯨꯕꯣꯛꯅ ꯃꯣꯂꯦꯁ ꯇꯣꯔꯆꯔ ꯇꯧꯕꯗꯒꯤ ꯂꯩꯈꯤꯗꯕꯅꯤ ꯍꯥꯏꯅꯤꯡꯏ꯫ ꯊꯥ ꯑꯁꯤꯒꯤ 7ꯇ ꯃꯦꯀꯣꯂꯥ ꯒꯨꯂꯥꯞ ꯍꯥꯌꯔ ꯁꯦꯀꯦꯟꯗꯔꯤ ꯁ꯭ꯀꯨꯜꯗ ꯍꯥꯡꯂꯤꯕ ꯔꯤꯂꯤꯐ ꯀꯦꯝꯞꯇ ꯂꯨꯍꯣꯡꯕ ꯀꯨꯏꯗ꯭ꯔꯤꯕꯤ, ꯃꯁꯥꯒꯤ ꯆꯍꯤ 20 ꯈꯛꯇꯃꯛ ꯁꯨꯈ꯭ꯔꯤꯕꯤ ꯁꯨꯈꯥꯝ ꯑꯣꯡꯕꯤ ꯆꯅꯨ, ꯃꯄꯨꯔꯣꯏꯕ ꯑꯦꯁ ꯖꯦꯝꯁꯟꯅ ꯃꯍꯥꯛꯀꯤ ꯀꯥꯗ ꯏꯟꯅꯐꯤ ꯑꯅꯤ ꯁꯤꯖꯤꯟꯅꯔꯒ ꯊꯧꯔꯤ ꯌꯥꯟꯗꯨꯅ ꯂꯩꯈꯤꯗꯕ ꯊꯧꯗꯣꯛꯀꯤ ꯃꯥꯌꯣꯛꯇ ꯅꯝꯕꯣꯜ PSꯇ ꯋꯥꯀꯠꯂꯛꯈꯤꯕ ꯃꯍꯥꯛꯀꯤ ꯃꯕꯨꯡ ꯁꯤꯅꯥꯝ ꯀꯪꯂꯩꯉꯥꯟꯕ ꯃꯩꯇꯩꯅ ꯃꯍꯥꯛꯀꯤ ꯃꯆꯟꯅꯨꯄꯤꯅ ꯂꯩꯈꯤꯗꯕ ꯑꯗꯨ ꯃꯍꯥꯛꯀꯤ ꯃꯇꯩ ꯑꯃꯗꯤ ꯃꯦꯟꯇꯦꯜ ꯇꯣꯔꯆꯔ ꯇꯧꯕꯗꯒꯤꯅꯤ ꯍꯥꯏꯅꯤꯡꯏ ꯍꯥꯏꯅ ꯄꯥꯎꯆꯦ ꯑꯁꯤꯅ ꯐꯣꯡꯗꯣꯔꯛꯂꯤ꯫ ꯃꯍꯥꯛꯅ ꯍꯥꯏ, ꯏꯆꯟꯅꯨꯄꯤ ꯑꯁꯤ ꯑꯇꯣꯟ ꯑꯇꯥ ꯑꯣꯏꯅ ꯌꯥꯝꯅ ꯂꯨꯅ ꯇꯧꯖꯔꯛꯈꯤꯕꯅꯤ꯫ ꯀꯣꯚꯤꯗ-19 ꯂꯥꯏꯆꯠꯀꯤ ꯃꯅꯨꯡꯗ ꯊꯕꯛ ꯁꯨꯐꯝ ꯈꯪꯗꯅ ꯑꯃꯗꯤ ꯏꯃꯥ ꯃꯁꯥ ꯀꯟꯅ ꯉꯝꯂꯛꯇꯕꯗꯒꯤ ꯏꯃꯥꯒꯤ ꯍꯤꯗꯥꯛ ꯐꯥꯎꯕ ꯂꯩꯕ ꯉꯝꯂꯛꯇꯕ ꯃꯇꯥꯡ ꯑꯣꯏꯔꯛꯈꯤ꯫ ꯃꯗꯨꯗ ꯏꯆꯟꯅꯨꯄꯤꯕꯨ ꯃꯈꯥ ꯇꯥꯅ ꯂꯥꯏꯔꯤꯛ ꯇꯝꯍꯟꯕꯁꯨ ꯉꯝꯈꯤꯗꯦ ꯍꯥꯏꯅꯁꯨ ꯃꯍꯥꯛꯁꯨ ꯏꯃꯨꯡꯒꯤ ꯃꯇꯦꯡ ꯄꯥꯡꯅꯕꯅꯤ ꯍꯥꯏꯗꯨꯅ ꯂꯩꯀꯥꯏꯒꯤ ꯃꯆꯦꯁꯤꯡꯒ ꯁ꯭ꯇ꯭ꯔꯤꯠ ꯐꯨꯗ ꯈꯔ ꯐꯝꯕ ꯌꯥꯎ, ꯄꯥꯔꯂꯔꯗ ꯈꯔ ꯌꯥꯎ ꯇꯧꯗꯨꯅ ꯂꯩꯖꯔꯛꯈꯤꯕꯅꯤ꯫ ꯑꯗꯨꯕꯨ ꯃꯃꯥꯡ ꯆꯍꯤ ꯏꯪ 2024ꯒꯤ ꯁꯦꯞꯇꯦꯝꯕꯔ 10ꯗ ꯃꯃꯥꯟꯅꯕꯤ ꯑꯃꯒ ꯂꯩꯀꯥꯏꯒꯤ ꯃꯅꯝꯃ ꯑꯃꯒ ꯊꯕꯛ ꯆꯠꯀꯅꯤ ꯍꯥꯏꯔꯝꯂꯒ ꯆꯠꯈꯤꯕꯅꯤ꯫ ꯌꯥꯆꯪꯂꯛꯄꯗ ꯍꯜꯂꯛꯃꯟꯗꯦ ꯍꯥꯏꯗꯨꯅ ꯇꯦꯂꯤꯐꯣꯟ ꯇꯧꯗꯨꯅ ꯍꯪꯕꯗ ꯑꯍꯜ ꯑꯃꯅ ꯇꯦꯂꯤꯐꯣꯟ ꯑꯗꯨ ꯄꯥꯏꯔꯛꯇꯨꯅ ꯔꯤꯂꯤꯐ ꯀꯦꯝꯞꯇ ꯂꯩꯕ ꯃꯤꯑꯣꯏ ꯑꯃꯗ ꯆꯦꯜꯂꯦ, ꯍꯌꯦꯡ ꯑꯌꯨꯛ ꯉꯟꯅ ꯄꯥꯎ ꯊꯥꯖꯔꯛꯂꯒꯦ ꯍꯥꯏꯔꯛꯈꯤꯕꯅꯤ ꯍꯥꯏꯔꯤ꯫ ꯂꯣ ꯈꯪꯗꯕ ꯑꯃꯁꯨꯡ ꯄꯋꯥꯔ ꯆꯂꯥꯏꯕ ꯍꯩꯇꯕꯗꯒꯤ ꯀꯥꯡꯈꯣꯡ ꯆꯥꯏꯕꯅꯤ ꯗꯥꯛꯇꯔ ꯄ꯭ꯔꯦꯃꯥꯅꯟꯗ꯫ ꯂꯣ ꯈꯪꯗꯕ ꯑꯃꯁꯨꯡ ꯄꯋꯥꯔ ꯆꯂꯥꯏꯕ ꯍꯩꯇꯕꯗꯒꯤ ꯂꯩꯕꯥꯛ ꯀꯥꯡꯈꯣꯡ ꯆꯥꯏꯕꯅꯤ ꯍꯥꯏꯅ MUꯒꯤ ꯂꯣ ꯗꯤꯄꯥꯔꯠꯃꯦꯟꯠꯀꯤ ꯍꯦꯗ ꯗꯥꯛꯇꯔ ꯌꯨꯝꯅꯥꯝ ꯄ꯭ꯔꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯉꯁꯤ ꯄ꯭ꯔꯦꯁ ꯀ꯭ꯂꯕꯇ ꯄꯥꯡꯊꯣꯛꯄ ꯑꯩꯈꯣꯏꯒꯤ ꯑꯄꯨꯟꯕ ꯁꯛꯇꯝ ꯊꯪꯒꯥꯜ ꯀꯩꯊꯦꯜꯒꯤ ꯃꯔꯤꯁꯨꯕ ꯃꯄꯣꯛ ꯀꯨꯝꯑꯣꯟ ꯊꯧꯔꯝꯗ ꯑꯊꯣꯏꯕ ꯃꯤꯊꯨꯡꯂꯦꯟ ꯑꯣꯏꯔꯗꯨꯅ ꯐꯣꯡꯗꯣꯛꯈꯤꯕꯅꯤ꯫ ꯃꯍꯥꯛꯅ ꯍꯥꯏ, ꯑꯩꯈꯣꯏꯒꯤ ꯀꯩꯊꯦꯜ ꯃꯤꯇꯣꯞꯅ ꯃꯄꯨ ꯑꯣꯏꯈꯤꯕ ꯍꯥꯏꯕꯁꯤ ꯏꯁꯥꯒꯤ ꯆꯥꯛꯈꯥꯎ ꯃꯨꯟꯈꯤꯕꯒ ꯆꯞ ꯃꯥꯟꯅꯩ ꯈꯟꯕꯤꯌꯨ꯫ ꯂꯝꯗꯝ ꯑꯁꯤꯒꯤ ꯁꯛꯌꯦꯡ ꯃꯤꯡꯁꯦꯜ ꯑꯁꯤ ꯀꯩꯊꯦꯜꯅ ꯑꯣꯏ꯫ ꯑꯗꯨꯕꯨ ꯑꯩꯈꯣꯏꯒꯤ ꯑꯁꯨꯛ ꯐꯖꯈ꯭ꯔꯕ ꯃꯅꯤꯄꯨꯔꯒꯤ ꯍꯥꯏꯕꯗꯤ ꯏꯝꯐꯥꯜ ꯃꯌꯣꯟꯗ ꯂꯩꯔꯤꯕ ꯀꯩꯊꯦꯜ ꯑꯁꯤ ꯉꯁꯤꯗꯤ ꯃꯅꯤꯄꯨꯔꯒꯤ ꯀꯩꯊꯦꯜ ꯃꯥꯜꯂꯛꯇ꯭ꯔꯦ, ꯑꯇꯣꯞꯄ ꯂꯝꯒꯤ ꯀꯩꯊꯦꯜ ꯃꯥꯟꯁꯤꯜꯂꯛꯂꯦ꯫ ꯊꯪꯅꯕ ꯁ꯭ꯇꯦꯠ ꯃꯤꯖꯣꯔꯥꯝꯗꯗꯤ ꯁ꯭ꯇꯦꯠ ꯑꯗꯨꯒꯤ ꯁꯤꯇꯤꯖꯦꯟ ꯅꯠꯇꯅ ꯑꯇꯣꯞꯄ ꯃꯤꯅ ꯀꯩꯊꯦꯜꯗ ꯄꯣꯠꯆꯩ ꯌꯣꯟꯕ ꯑꯃꯗꯤ ꯗꯨꯀꯥꯟꯒꯤ ꯃꯄꯨ ꯑꯣꯏꯍꯟꯗꯦ꯫ ꯑꯁꯤꯒꯨꯝꯕ ꯑꯐꯕ ꯊꯕꯛ ꯑꯁꯤ ꯃꯅꯤꯄꯨꯔꯗ ꯆꯠꯅꯔꯕꯗꯤ ꯁꯦꯟꯃꯤꯠꯂꯣꯟ ꯀꯟꯕ ꯉꯝꯒꯅꯤ ꯍꯥꯏꯈꯤ꯫ ꯃꯍꯥꯛꯅ ꯃꯈꯥ ꯇꯥꯅ ꯍꯥꯏ, ꯆꯤꯐ ꯃꯤꯅꯤꯁꯇꯔ, MLA, ꯄ꯭ꯔꯙꯥꯟꯅ ꯃꯁꯥꯒꯤ ꯄꯋꯥꯔ ꯈꯪꯅ ꯆꯨꯝꯅ ꯊꯕꯛ ꯇꯧꯔꯕꯗꯤ ꯀꯩꯗꯧꯅꯨꯡꯗ ꯄ꯭ꯔꯣꯕ꯭ꯂꯦꯝ ꯊꯣꯛꯂꯝꯂꯣꯏ ꯑꯃꯁꯨꯡ ꯏꯁꯨ ꯂꯩꯔꯝꯂꯣꯏ꯫ ꯑꯩꯈꯣꯏ ꯈꯨꯗꯤꯡꯃꯛ ꯂꯣꯒꯤ ꯃꯈꯥꯗ ꯂꯩꯕꯅꯤ꯫ ꯂꯣꯅ ꯌꯥꯕ ꯃꯑꯣꯡꯗ ꯊꯕꯛ ꯇꯧꯁꯤ꯫ ꯑꯁꯣꯏꯕ ꯁꯦꯝꯗꯣꯛꯅꯕ, ꯑꯐꯕ ꯑꯆꯨꯝꯕ ꯍꯥꯏꯕꯗ ꯁꯥꯎꯅꯒꯨꯝꯁꯤ꯫ ꯊꯕꯛ ꯇꯧꯕꯗ ꯂꯩꯕꯥꯛ ꯅꯤꯡꯕꯒꯤ ꯑꯃꯁꯨꯡ ꯅꯨꯡꯁꯤꯕꯒꯤ ꯏꯍꯨꯜ ꯌꯥꯎꯅ ꯊꯕꯛ ꯇꯧꯁꯤ ꯍꯥꯏꯅ ꯃꯍꯥꯛꯅ ꯃꯈꯥ ꯇꯥꯈꯤ꯫ NPP ꯃꯅꯤꯄꯨꯔꯒꯤ ꯄ꯭ꯔꯁꯤꯗꯦꯟꯠ ꯑꯃꯁꯨꯡ ꯇꯗꯨꯕꯤ ꯑꯦꯁꯦꯝꯕ꯭ꯂꯤꯒꯤ MLA N ꯀꯥꯏꯁꯤ ꯂꯩꯈꯤꯗ꯭ꯔꯦ꯫ ꯁꯦꯅꯥꯄꯇꯤ ꯗꯤꯁꯇ꯭ꯔꯤꯛꯀꯤ 49 ꯇꯗꯨꯕꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯀꯨꯝꯖꯥ ꯏꯪ 2017ꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯅꯦꯁꯅꯦꯜ ꯄꯤꯄꯜꯁ ꯄꯥꯔꯇꯤ, NPPꯒꯤ ꯇꯤꯀꯦꯠꯇ ꯑꯍꯥꯟꯕ ꯑꯣꯏꯅ ꯀꯥꯔꯛꯇꯨꯅ ꯂꯩꯉꯥꯛꯀꯤ ꯇ꯭ꯔꯥꯏꯕꯦꯜ ꯑꯦꯐꯤꯌꯔꯁ ꯑꯦꯟ ꯍꯤꯜꯁ ꯑꯃꯁꯨꯡ ꯐꯤꯁꯔꯤꯖꯒꯤ ꯃꯤꯅꯤꯁꯇꯔ ꯑꯣꯏꯔꯝꯕꯇ ꯅꯠꯇꯅ ꯀꯨꯝꯖꯥ ꯏꯪ 2022ꯗ ꯄꯥꯡꯊꯣꯛꯄ 12ꯁꯨꯕ ꯃꯤꯈꯜꯗꯁꯨ ꯑꯃꯨꯛ ꯍꯟꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯗꯒꯤ ꯀꯥꯔꯛꯇꯨꯅ NPP ꯃꯅꯤꯄꯨꯔꯒꯤ ꯄ꯭ꯔꯁꯤꯗꯦꯟꯠ ꯐꯥꯎꯕ ꯑꯣꯏꯔꯛꯂꯤꯕ MLA N ꯀꯥꯏꯁꯤ ꯉꯁꯤ ꯅꯨꯡꯊꯤꯜ ꯄꯨꯡ 2ꯒ ꯃꯤꯅꯤꯠ 10ꯔꯣꯝ ꯇꯥꯔꯛꯄ ꯃꯇꯝꯗ ꯃꯁꯥꯒꯤ ꯂꯥꯏꯅꯥ ꯑꯃꯅ ꯃꯔꯝ ꯑꯣꯏꯔꯗꯨꯅ ꯂꯩꯈꯤꯗ꯭ꯔꯦ ꯍꯥꯏꯔꯤ꯫ ꯃꯁꯥꯒꯤ ꯆꯍꯤ 58 ꯁꯨꯈ꯭ꯔꯦ꯫ ꯉꯁꯤ ꯂꯝꯐꯦꯜꯗ ꯂꯩꯕ ꯃꯍꯥꯛꯀꯤ ꯑꯣꯐꯤꯁꯤꯌꯦꯜ ꯔꯦꯁꯤꯗꯦꯟꯁꯇ ꯂꯩꯈꯤꯗꯕꯅꯤ ꯍꯥꯏꯔꯤ꯫ ꯆꯤꯐ ꯃꯤꯅꯤꯁꯇꯔꯅ ꯊꯕꯛ ꯄꯤꯒꯅꯤ ꯍꯥꯏꯈꯤꯕꯗꯨ ꯄꯤꯕꯤꯔꯣ ꯍꯥꯏꯅ ꯁꯥꯟꯅꯔꯣꯏꯁꯤꯡꯅ ꯊꯣꯝꯖꯤꯜꯂꯛꯈ꯭ꯔꯦ꯫ ꯒꯨꯖꯔꯥꯠ ꯑꯃꯗꯤ ꯒꯣꯋꯥꯗ ꯃꯊꯪꯁꯤꯠꯅ ꯀꯨꯝꯖꯥ ꯏꯪ 2022 ꯑꯃꯁꯨꯡ 23ꯗ ꯄꯥꯡꯊꯣꯛꯈꯤꯕ 36 ꯑꯃꯁꯨꯡ 37ꯁꯨꯕ ꯅꯦꯁꯅꯦꯜ ꯒꯦꯝꯁꯇ ꯒꯣꯜ ꯃꯦꯗꯜ ꯐꯪꯂꯛꯈꯤꯕ ꯃꯅꯤꯄꯨꯔꯒꯤ ꯁꯥꯟꯅꯔꯣꯏꯁꯤꯡꯗ ꯆꯤꯐ ꯃꯤꯅꯤꯁꯇꯔ N ꯕꯤꯔꯦꯟꯅ ꯂꯩꯉꯥꯛꯀꯤ ꯊꯕꯛ ꯄꯤꯒꯅꯤ ꯍꯥꯏꯅ ꯂꯥꯎꯊꯣꯛꯈꯤꯕꯗꯨꯒꯤ ꯃꯇꯨꯡ ꯏꯟꯅ ꯄꯤꯐꯝ ꯊꯣꯛꯄ ꯑꯣꯐꯔ ꯐꯣꯔꯝ ꯑꯃꯗꯤ ꯑꯦꯄꯣꯏꯟꯠꯃꯦꯟꯠ ꯑꯣꯔꯗꯔ ꯍꯟꯗꯛ ꯄꯥꯡꯊꯣꯛꯀꯗꯧꯔꯤꯕ 38ꯁꯨꯕ ꯅꯦꯁꯅꯦꯜ ꯒꯦꯝꯁꯀꯤ ꯃꯃꯥꯡꯗ ꯄꯤꯊꯣꯛꯄꯤꯔꯣ, ꯀꯔꯤꯒꯨꯝꯕ ꯄꯤꯊꯣꯛꯄꯤꯗ꯭ꯔꯕꯗꯤ ꯅꯦꯁꯅꯦꯜ ꯒꯦꯝꯁ ꯑꯁꯤꯗ ꯁꯔꯨꯛ ꯌꯥꯔꯣꯏ ꯍꯥꯏꯅ ꯁꯥꯟꯅꯔꯣꯏ ꯀꯌꯥꯅ ꯕꯥꯕꯨꯄꯥꯔꯥꯗ ꯂꯩꯕ ꯆꯤꯐ ꯃꯤꯅꯤꯁꯇꯔꯒꯤ ꯕꯪꯒ꯭ꯂꯣꯗ ꯊꯣꯝꯖꯤꯜꯂꯛꯈ꯭ꯔꯦ ꯍꯥꯏꯔꯤ꯫ ꯄꯥꯎꯁꯤꯡ ꯑꯁꯤ ꯄꯤꯖꯈꯤꯕꯒ ꯂꯣꯏꯅꯅ ꯍꯧꯖꯤꯛꯀꯤ ꯑꯣꯏꯅꯗꯤ ꯃꯇꯥꯡ ꯑꯁꯤꯗ ꯃꯅꯤꯄꯨꯔꯗ ꯐꯣꯡꯕ ꯇꯣꯉꯥꯟ ꯇꯣꯉꯥꯟꯕ ꯆꯦꯐꯣꯡꯁꯤꯡꯗꯒꯤ ꯂꯧꯊꯣꯛꯆꯕ ꯃꯔꯨꯑꯣꯏꯕ ꯄꯥꯎ ꯈꯔꯗꯪ ꯃꯌꯥꯝꯗ ꯄꯤꯖꯕ ꯂꯣꯏꯖꯔꯦ꯫ ꯃꯌꯥꯝꯅ ꯅꯨꯡꯁꯤꯕꯤꯗꯨꯅ ꯅꯥꯆꯣꯝ ꯂꯩꯔꯥꯡ ꯐꯦꯁꯕꯨꯛ ꯄꯦꯖ ꯑꯃꯗꯤ ꯌꯨꯇ꯭ꯌꯨꯕ ꯑꯁꯤꯕꯨ ꯐꯣꯂꯣ ꯑꯃꯗꯤ ꯁꯕꯁꯀ꯭ꯔꯥꯏꯕ ꯇꯧꯁꯤꯟꯕꯤꯗꯨꯅ ꯕꯦꯜ ꯑꯥꯏꯀꯣꯟꯁꯨ ꯑꯣꯟ ꯇꯧꯔꯒ ꯊꯝꯕꯤꯌꯨ ꯍꯥꯏꯅ ꯅꯥꯆꯣꯝ ꯂꯩꯔꯥꯡꯒꯤ ꯃꯥꯏꯀꯩꯗꯒꯤ ꯃꯌꯥꯝꯗ ꯅꯣꯜꯂꯨꯛꯆꯔꯤ꯫